ngasisu mo ai injang thongge na thorang tawre ngasi gi injang ma thendi aina alu jima hapani alu khatani se tilau chanam leire horen sondham lai da umok si khar soijanni awa phatigom leire na pakpi leire adu sigi se kokta nga ji si ma thongjarage adu sida thoiding leire mangal leire adai sida phakpai to ningkhok leire adu peruk se si tawga singju ma sujarage me peruk singju in tawge maya ai sem chana ba tawjarage yengminnarase si phaktu e haidoga yenge matum si kai ba kai dabra ina kai di xem chả hồi cái alu gì hắn sôi rồi cái sản xuất sôi này alu gì rồi rồi cắt cái thằng này 이제 인장 통나 봐. 이 위안지 탕갈라게 하오 해라게 위안지 차래 봐. 주말에 조금 못 바꿔진 길 럭독. 나간 나온디 빡디. 또 주말 바꿔진 길 럭독. 이디 밤들. 까이랍니다. 야래 em dâu rồi mà nhìn để dâu hả man không lấy để bạn hàng thả ra kìa thì thả ra kìa để tí lâu cả phải đi vô một khô cà phê mình thả ra đi bác thì cũng thả ra kìa cái lỗ thì mình thả ra rồi cái lâu vụ phải đi có một cục su nó bạc gì vậy, tôi có uất lắm. Mình hấp chất lên này. 이거 없이 닭절나게 싱그런 거 닭절 넣어게 먹으면 닭절나게 이게 뭐 막국 그런 거 다 하게 그래 우무 닭가네 cái lâu của nó có gì mà luôn thành giờ cái quan này muốn để ta nằm đi ta nằm cả cái hào của thật chất là ghé là thả đi mặc dù nhé mà tha cô đi trong sáng nó uống cái ghé dạ đấy muốn lên kiểu ta ngâu kia tầm là sao mà còn gì
ꯑꯂꯨꯁꯤ ꯊꯥꯛꯆꯜꯂꯒꯦ ꯑꯗꯨꯒ ꯑꯃꯨꯛꯀ ꯑꯣꯟꯈꯤꯒꯦ ꯑꯗꯨꯒ ꯑꯣꯝꯃ ꯊꯝꯒꯦ ꯉꯥꯛꯇꯪ ꯁꯨꯃꯥꯏꯅ ꯇꯧꯔꯒ ꯃꯈꯨꯝ ꯈꯨꯝꯖꯤꯜꯂꯒ ꯑꯃꯨꯛꯀ ꯊꯝꯈꯤꯒꯦ ꯑꯩꯅ ꯏꯟꯁꯥꯡꯁꯦ ꯑꯣꯝꯁꯤꯜꯂꯤꯉꯩꯗ ꯁꯤ ꯁꯤꯡꯖꯨꯒꯤ ꯄꯦꯔꯨꯛꯁꯦ ꯁꯣꯏꯗꯣꯛꯀꯦ ꯄꯦꯔꯨꯛꯁꯦ ꯑꯩꯅ ꯉꯔꯥꯡ ꯑꯩꯈꯣꯏꯗꯩ ꯍꯦꯛꯄꯅꯦꯕ ꯑꯗꯨꯒ ꯑꯩꯅ ꯆꯥꯝꯊꯣꯛꯑꯒ ꯃꯇꯨ ꯃꯥꯟ ꯀꯪꯅ ꯊꯝꯃꯕꯅꯦꯕ ꯁꯤꯡꯖꯨꯒꯤꯗꯣ ꯆꯣꯠ ꯆꯣꯠ ꯂꯥꯎꯕ ꯅꯨꯡꯉꯥꯏꯇꯦꯅ ꯌꯥꯔꯅꯤ ꯑꯩ ꯉꯥꯏꯍꯥꯛ ꯉꯧꯔꯦ ꯑꯗꯨꯅ ꯃꯍꯤꯁꯦ ꯍꯥꯞꯆꯤꯜꯂꯒꯦ ꯑꯁꯤꯟꯇꯕ ꯃꯍꯤ ꯍꯥꯞꯄꯨ ꯃꯍꯤ ꯍꯥꯞꯆꯤꯜꯂꯒꯦ ꯑꯗꯨꯒ ꯂꯣꯜꯂꯒꯦ ꯉꯧꯔꯦ ꯉꯁꯥꯏꯗ ꯃꯍꯤ ꯍꯥꯞꯇ꯭ꯔꯤꯉꯩꯗ ꯁꯤꯅ ꯉꯥꯒꯤ ꯃꯍꯤ ꯈꯔ ꯍꯥꯞꯈꯤꯕꯅꯤꯅ ꯌꯥꯔꯅꯤ ꯍꯨꯝꯖꯤꯜꯂꯒ ꯁꯧꯍꯜꯂꯒꯦ ꯁꯣꯝꯗ ꯊꯣꯏꯗꯤꯡ ꯉꯧꯒꯦ ꯑꯃꯨꯛ ꯊꯣꯏꯗꯤꯡꯁꯤ ꯉꯧꯔꯒꯦ ꯃꯪꯒꯟꯁꯤ ꯑꯃꯨꯛ ꯉꯧꯔꯒꯦ ꯊꯣꯏꯗꯤꯡꯁꯨ ꯍꯥꯞꯄꯦꯅꯦ ꯑꯩꯅ ꯃꯪꯒꯟꯁꯦ ꯌꯥꯝ ꯍꯥꯞꯄꯔꯣꯏꯅ ꯇꯧꯕ ꯃꯪꯒꯟꯁꯤ ꯂꯧꯊꯣꯛꯀꯦ ꯎꯃꯣꯔꯣꯛꯁꯦ ꯁꯨꯃꯥꯏꯅ ꯆꯥꯎꯊꯣꯏ ꯆꯥꯎꯊꯣꯏ ꯁꯣꯏꯔꯒ ꯊꯥꯛꯆꯜꯂꯒꯦ ꯌꯥꯔꯅꯤ ꯁꯤ ꯈꯛꯇꯪ ꯊꯥꯛꯁꯤꯛꯈꯤꯁꯦ ꯉꯥꯏꯍꯥꯛꯄꯨꯗꯤ ꯂꯣꯟꯈꯤꯅꯤ ꯑꯗꯨꯏꯁꯨ ꯊꯨꯝ ꯊꯥꯛꯆꯜꯂꯒꯦ ꯏꯟꯁꯥꯡꯁꯦ ꯊꯥꯡꯗꯕ ꯌꯥꯔꯛꯀꯗꯣꯔꯦ ꯑꯗꯨꯅ ꯑꯋꯥ ꯐꯗꯤꯒꯣꯝꯁꯨ ꯑꯃꯨꯛ ꯊꯥꯛꯑꯒ ꯉꯥꯛꯇꯪ ꯃꯤꯅꯤꯠ ꯈꯔꯗꯪ ꯂꯣꯟꯒꯦ ꯑꯃ ꯑꯅꯤꯗꯪ ꯐꯗꯤꯒꯣꯝ ꯊꯥꯛꯈ꯭ꯔꯗꯤ ꯑꯣꯀꯦ ꯏꯟꯁꯥꯡꯁꯤ ꯌꯥꯔꯅꯤ ꯃꯩ ꯃꯨꯊꯠꯂꯒꯦ ꯑꯩꯅ ꯁꯨꯃꯥꯏꯅ ꯃꯣꯔꯣꯛꯀ ꯉꯥꯔꯤꯒ ꯃꯦꯠꯂꯒ ꯊꯝꯃꯦ ꯑꯗꯨ ꯁꯤꯗ ꯍꯥꯞꯆꯤꯜꯂꯒ ꯃꯪꯒꯟꯒꯤ ꯈꯤꯇꯪ ꯈꯥꯛꯀꯦ ꯁꯤ ꯅꯣꯏꯁꯜꯂꯒꯦ ꯍꯥꯟꯅ ꯁꯤ ꯍꯥꯟꯅ ꯁꯨꯃꯥꯏꯅ ꯃꯦꯠꯁꯜꯂꯒꯦ ꯉꯁꯥꯏ ꯈꯤꯇꯪ ꯊꯥꯛꯄꯗꯣ ꯑꯃꯨꯛ ꯃꯪꯒꯟꯒꯤꯁꯤꯗ ꯑꯃꯨꯛ ꯍꯩꯖꯤꯜꯂꯒꯦ ꯁꯨꯃꯥꯏꯅ ꯃꯣꯔꯣꯛꯁꯦ ꯑꯗꯨꯒ ꯃꯪꯒꯟꯁꯤ ꯑꯃꯨꯛ ꯁꯨꯃꯥꯏꯅ ꯃꯦꯠꯂꯒꯦ ꯃꯪꯒꯟꯁꯤꯁꯨ ꯁꯨꯃꯥꯏꯅ ꯆꯥꯏꯁꯜꯂꯛꯑꯅꯤ ꯑꯗꯒꯤ ꯊꯣꯏꯗꯤꯡꯁꯦ ꯈꯔ ꯑꯃ ꯍꯥꯞꯄꯛꯈꯤꯅꯤ ꯊꯣꯏꯗꯤꯡꯁꯦ ꯃꯅꯝ ꯅꯨꯡꯁꯤꯌꯦ ꯊꯣꯏꯗꯤꯡꯁꯦ ꯇꯣꯅꯤꯡꯈꯣꯛꯀ ꯐꯛꯄꯥꯏꯒꯅꯤ ꯁꯤ ꯊꯥꯛꯆꯜꯂꯒ ꯇꯣꯠꯁꯟꯈ꯭ꯔꯅꯤ ꯁꯤꯡꯖꯨ ꯂꯣꯏꯔꯦ ꯁꯤꯡꯖꯨꯁꯤ ꯍꯥꯞꯄꯒꯦ ꯆꯥꯛ ꯆꯥꯅꯕ ꯇꯧꯅꯕ ꯌꯥꯔꯦ ꯏꯟꯁꯥꯡ ꯑꯃꯨꯛ ꯍꯥꯞꯄꯒꯦ ꯂꯣꯏꯔꯕꯅꯤꯅ ꯃꯣꯔꯣꯛ ꯌꯥꯎꯔꯛꯑꯦ ꯃꯣꯔꯣꯛ ꯌꯥꯎꯔꯛꯑꯦ ꯃꯌꯥꯝ ꯆꯥꯛ ꯂꯣꯏꯔꯦ ꯑꯩ ꯍꯧꯖꯤꯛ ꯃꯍꯥꯎ ꯈꯤꯇꯪ ꯌꯦꯡꯖꯔꯛꯑꯒꯦ ꯃꯥꯏꯗꯤ ꯑꯉꯥꯡꯕꯁꯦ ꯍꯥꯟꯅ ꯃꯆꯦꯠ ꯑꯃꯇꯪ ꯆꯥꯒꯦ ꯍꯨꯃꯥꯡ ꯌꯥꯝ ꯁꯧꯋꯦ ꯁꯥꯏ ꯌꯥꯝꯅ ꯍꯥꯎꯕ꯭ꯔꯥ ꯌꯦꯡꯉꯛꯑꯒꯦ ꯀꯧꯈꯥ ꯉꯥꯁꯦ ꯄꯥꯛ ꯄꯥꯛ ꯆꯥꯗꯕꯅꯤ ꯍꯥꯎꯋꯦ ꯑꯗꯨꯝ ꯆꯥꯕ ꯌꯥꯔꯦ ꯁꯤꯡꯖꯨꯁꯤ ꯑꯃꯨꯛ ꯌꯦꯡꯉꯒꯦ
ai singju pamana hangde singju sina na hawre singju jam hawe peru si jo no bonina peru singju jo hawre si jo hawre me ang si matang sa da lo chalage mathangi video da mu unarse